ꯑꯗꯨ ꯃꯌꯥꯝꯗꯣ ꯌꯥꯎꯅꯗꯕꯗꯤ ꯌꯥꯎꯔꯣꯏ꯫ ꯑꯩꯒꯤ ꯃꯤꯡ ꯈꯦꯇ꯭ꯔꯤꯃꯌꯨꯝ ꯁꯥꯟꯇꯤ꯫ ꯄꯥꯔꯃꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯄ꯭ꯔꯁꯤꯗꯦꯟ ꯑꯣꯏꯅ ꯊꯧ ꯄꯨꯖꯕꯅꯤ꯫ ꯍꯧꯖꯤꯛ ꯍꯧꯖꯤꯛ ꯑꯩꯈꯣꯏꯅ ꯉꯁꯤ ꯄ꯭ꯔꯦꯁ ꯀꯟꯐꯔꯦꯟꯁ ꯑꯃ ꯄꯥꯡꯊꯣꯛꯆꯕꯒꯤ ꯃꯔꯝꯗꯤ, ꯃꯅꯤꯄꯨꯔꯗ ꯍꯧꯖꯤꯛ ꯊꯣꯛꯏꯕ ꯂꯥꯜ ꯑꯁꯤ ꯆꯍꯤ ꯑꯃꯒ ꯃꯈꯥꯏ ꯐꯥꯖꯤꯜꯂꯛꯂꯕ ꯁꯤ ꯐꯥꯎꯕꯗ ꯍꯧꯖꯤꯛ ꯑꯩꯈꯣꯏ ꯅꯣꯡꯃ ꯅꯣꯡꯃꯒꯤ ꯍꯟꯊꯔꯛꯄꯒꯤ ꯃꯍꯨꯠꯇ ꯅꯣꯡꯃ ꯅꯣꯡꯃꯒꯤ ꯍꯦꯟꯒꯠꯂꯛꯇꯅ, ꯗ꯭ꯔꯣꯟꯗ ꯕꯣꯝ ꯊꯥꯗꯗꯅ ꯃꯤꯆꯝ ꯄ꯭ꯔꯖꯥ ꯃꯌꯥꯝ ꯍꯥꯠꯂꯕ ꯁꯤ ꯐꯥꯎꯕꯗ ꯏꯟꯗꯤꯌꯥ ꯂꯩꯉꯥꯛꯅ ꯀꯔꯤꯒꯨꯝꯕꯤ ꯑꯃꯠꯇ ꯂꯧꯈꯠꯄꯤꯔꯛꯇꯕ, ꯁꯤꯒꯤ ꯃꯇꯥꯡꯗ ꯄꯦꯟꯗꯕꯗꯨꯒꯤ ꯈꯣꯡꯖꯪꯁꯤ ꯏꯃꯥ ꯏꯕꯦꯟ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯄꯨꯝꯅꯃꯛꯅ ꯍꯟꯖꯟ ꯍꯟꯖꯟꯅ ꯍꯥꯏꯈ꯭ꯔꯕ ꯋꯥꯐꯝ ꯉꯥꯛꯇ ꯑꯣꯏꯅ ꯂꯩꯔꯦ꯫ ꯃꯅꯤꯄꯨꯔꯗꯒꯤ ꯑꯁꯥꯝ ꯔꯥꯏꯐꯜ ꯍꯟꯈ꯭ꯔꯣ, ꯑꯁꯥꯝ ꯔꯥꯏꯐꯜ ꯂꯧꯊꯣꯛꯄꯤꯈ꯭ꯔꯣ ꯍꯥꯏꯕꯅꯆꯤꯡꯕ ꯄꯨꯝꯅꯃꯛꯁꯤꯡꯁꯦ ꯂꯣꯏꯅꯃꯛ ꯅꯨꯡꯇꯤꯒꯤ ꯐꯣꯂꯥꯎ ꯑꯣꯏꯅ ꯑꯉꯥꯡꯕ ꯆꯤꯟꯐꯥ ꯄꯨꯔꯒ ꯂꯩꯔꯦ꯫ ꯑꯗꯨꯕꯨ ꯁ꯭ꯇꯦꯠꯅ ꯇꯧꯖꯒꯗꯕ ꯊꯕꯛ ꯄꯨꯝꯅꯃꯛꯁꯨ ꯏꯟꯗꯤꯌꯥ ꯒꯚꯔꯟꯃꯦꯟꯠꯅ ꯁꯨꯛꯄꯥꯏ ꯄꯥꯏꯁꯟꯗꯅ ꯊꯝꯕꯤꯈ꯭ꯔꯦ꯫ ꯁ꯭ꯇꯦꯠꯀꯤ ꯄꯥꯋꯔ ꯁꯛꯇꯤ ꯑꯃꯠꯇ ꯂꯩꯇ꯭ꯔꯦ꯫ ꯁꯤꯅ ꯃꯔꯝ ꯑꯣꯏꯔꯀꯥꯟꯗ ꯑꯩꯈꯣꯏ ꯃꯅꯤꯄꯨꯔꯗ 355 ꯆꯠꯅꯩ, ꯆꯠꯅꯗꯦ, ꯆꯠꯅꯗꯕꯒꯤ, ꯆꯠꯅꯩꯑꯅ ꯂꯥꯎꯊꯣꯛꯇ꯭ꯔꯒꯁꯨ ꯆꯠꯅꯕꯒꯤ ꯈꯨꯗꯝꯗꯤ ꯃꯤꯌꯥꯝꯅ ꯂꯣꯏꯅꯃꯛ ꯎꯅꯈ꯭ꯔꯦ, ꯂꯣꯏꯅꯃꯛ ꯈꯪꯅꯔꯦ꯫ ꯃꯁꯤꯗꯩꯗ ꯍꯧꯖꯤꯛ ꯏꯟꯗꯤꯌꯥꯒꯤ ꯁ꯭ꯇꯦꯠ ꯑꯃ ꯑꯣꯏꯔꯤꯕ ꯂꯝꯗꯝꯁꯤꯗ ꯊꯣꯛꯏꯕ ꯂꯩꯕꯥꯛ ꯑꯃꯒ ꯑꯃꯒ ꯁꯣꯛꯅꯕ ꯂꯥꯟꯁꯨ ꯅꯠꯇꯕ, ꯑꯩꯈꯣꯏ ꯃꯁꯦꯟꯒꯤ ꯁ꯭ꯇꯦꯠ ꯑꯃꯈꯛꯇꯗ ꯀꯥꯡꯂꯨꯞ ꯃꯁꯦꯟꯒꯤ ꯃꯔꯛꯇ ꯈꯖꯤꯛꯇꯪ ꯅꯤꯡꯉꯥꯏ ꯁꯪꯗꯥꯅꯕ ꯊꯣꯛꯏꯕ ꯊꯕꯛꯁꯤꯗꯩꯗ ꯗ꯭ꯔꯣꯟ ꯕꯣꯝꯕꯤꯡ ꯆꯠꯊꯔꯛꯑꯕ ꯐꯥꯎꯕꯗ ꯏꯟꯗꯤꯌꯥ ꯂꯩꯉꯥꯛꯅ ꯇꯨꯃꯤꯟꯅ ꯌꯦꯡꯗꯅ ꯂꯩꯊꯣꯛꯄꯁꯦ, ꯑꯩꯈꯣꯏꯁꯤ ꯏꯟꯗꯤꯌꯥꯒꯤ ꯁ꯭ꯇꯦꯠ ꯑꯃ ꯅꯠꯇ꯭ꯔꯕ꯭ꯔꯥꯕ, ꯑꯩꯈꯣꯏꯁꯤ ꯏꯟꯗꯤꯌꯥꯒꯤ ꯁꯤꯇꯤꯖꯟ ꯅꯠꯇ꯭ꯔꯕ꯭ꯔꯥ ꯍꯥꯏꯕꯁꯤ ꯂꯩꯕꯥꯛ ꯃꯌꯥꯝꯅ ꯅꯍꯥꯟꯗꯒꯤ ꯂꯥꯎꯗꯅ ꯑꯗꯨꯝ ꯂꯥꯛꯑꯦ꯫ ꯑꯗꯨꯕꯨ ꯀꯩꯁꯨ ꯈꯪꯗ꯭ꯔꯕ ꯏꯃꯥ ꯏꯕꯦꯜ ꯑꯩꯈꯣꯏꯁꯤꯡꯒꯤ ꯊꯃꯣꯏꯗꯁꯨ ꯐꯥꯎꯏ꯫ ꯃꯅꯤꯄꯨꯔꯗ ꯂꯩꯔꯤꯕ ꯀꯃꯥꯟꯗꯣ ꯃꯌꯥ ꯊꯧꯔꯕꯁꯤꯡ ꯃꯌꯥ ꯁꯠꯇꯣꯛꯄꯤꯔꯦ꯫ ꯁ꯭ꯇꯦꯠ ꯂꯩꯉꯥꯛ ꯄꯨꯝꯅꯃꯛꯁꯨ ꯂꯣꯏꯅꯃꯛ ꯂꯧꯊꯣꯛꯄꯤꯗꯅ ꯃꯣꯏꯅ ꯁꯨꯛꯄꯥꯏ ꯄꯥꯏꯁꯜꯂꯀꯥꯟꯗ ꯃꯣꯏꯒꯤ ꯑꯔꯣꯟꯕ ꯍꯤꯗꯟ ꯑꯦꯖꯦꯟꯗꯥꯗꯨꯃ ꯆꯠꯊꯅꯕ ꯍꯣꯠꯅꯕꯗ, ꯊꯧꯔꯝꯁꯤ ꯃꯥꯏ ꯄꯥꯛꯅꯕ ꯍꯣꯠꯅꯕꯗ ꯑꯩꯈꯣꯏꯒꯤ ꯇꯧꯒꯗꯕ ꯊꯕꯛ ꯄꯨꯝꯅꯃꯛꯁꯤꯡꯁꯦ ꯂꯣꯏꯅꯃꯛ ꯁꯨꯛꯄꯥꯏ ꯄꯥꯏꯁꯜꯂꯒ ꯍꯥꯠꯇꯣꯛꯄꯤꯔꯦ ꯍꯧꯖꯤꯛꯇꯤ꯫ ꯑꯗꯨꯕꯨ ꯏꯟꯗꯤꯌꯥꯅ ꯃꯥꯒꯤ ꯁ꯭ꯇꯦꯠ ꯑꯃꯅꯦꯅ ꯈꯜꯂꯒꯗꯤ, ꯑꯁꯨꯛ ꯌꯥꯝꯅ ꯁꯨꯄꯔ ꯄꯥꯋꯔ ꯂꯩꯔꯕ ꯋꯥꯔꯜꯒꯤ ꯃꯅꯨꯡ, ꯀꯩꯅꯣ ꯄꯨꯝꯅꯃꯛꯇ, ꯂꯩꯕꯥꯛ ꯄꯨꯝꯅꯃꯛꯇ ꯗꯦꯃꯣꯀ꯭ꯔꯦꯁꯤ ꯆꯠꯄꯗ ꯈ꯭ꯋꯥꯏꯗꯒꯤ ꯆꯥꯎꯕ ꯂꯩꯕꯥꯛꯅꯤ, ꯁꯨꯄꯔ ꯄꯥꯋꯔꯗ ꯃꯔꯤꯁꯨꯕꯗ ꯂꯩꯔꯤꯑꯅ ꯐꯣꯡꯗꯣꯛꯏꯕ ꯃꯣꯏꯁꯤꯅ ꯐꯣꯔꯦꯟ ꯀꯟꯇ꯭ꯔꯤꯒꯤ ꯈꯨꯠ ꯌꯥꯎꯋꯦꯁꯨ ꯈꯪꯉꯕ, ꯃꯁꯥꯅꯁꯨ ꯂꯥꯎꯊꯣꯛꯑꯝꯃꯕ, ꯂꯥꯛꯏꯕ ꯃꯤꯅꯤꯁꯇꯔꯁꯤꯡꯗꯨꯅꯁꯨ ꯍꯥꯏꯕꯤꯔꯝꯃꯕ, ꯁꯤ ꯄꯨꯝꯅꯃꯛꯁꯤꯡꯗ ꯍꯧꯖꯤꯛ ꯃꯣꯏꯅ ꯀꯔꯤꯒꯨꯝꯕꯤ ꯑꯃꯠꯇ ꯑꯦꯛꯁꯟ ꯂꯧꯗꯅ ꯂꯥꯛꯑꯕꯅꯤꯅ, ꯑꯩꯈꯣꯏ ꯃꯌꯥꯝꯁꯦ ꯉꯥꯌꯣꯛ ꯆꯐꯨꯗ ꯌꯣꯛꯑꯒ ꯃꯣꯏꯅ ꯍꯥꯠꯅꯤꯡꯕ ꯅꯨꯃꯤꯠꯇ ꯍꯥꯠꯄ, ꯃꯣꯏꯅ ꯊꯥꯗꯅꯤꯡꯕ ꯃꯐꯝꯗ ꯊꯥꯗꯕ, ꯁꯤꯒꯨꯝꯕ ꯇꯧꯔꯤꯕ ꯊꯕꯛ ꯃꯌꯥꯝꯁꯤꯡꯁꯤ ꯂꯦꯞꯄꯤꯔꯣ, ꯇꯧꯕꯤꯔꯅꯨ ꯍꯥꯏꯕꯁꯤꯗꯤ ꯃꯤꯌꯥꯝ ꯄꯨꯝꯅꯃꯛꯀꯤ ꯈꯣꯜꯂꯥꯎ ꯅꯨꯡꯇꯤꯃꯛꯀꯤ ꯂꯥꯎꯗꯨꯅ ꯑꯗꯨꯝ ꯂꯥꯛꯑꯦ꯫ ꯑꯗꯨꯅ ꯃꯔꯝ ꯑꯣꯏꯔꯒ ꯍꯧꯖꯤꯛ ꯑꯩꯈꯣꯏꯅ ꯄꯥꯝꯃꯤꯕꯗꯤ ꯃꯅꯤꯄꯨꯔꯒꯤ ꯄ꯭ꯔꯖꯥ ꯄꯨꯝꯅꯃꯛꯁꯤꯅ ꯁꯦꯟꯇꯔꯗ ꯍꯧꯒꯗꯕꯁꯨ ꯑꯩꯈꯣꯏ ꯁ꯭ꯇꯦꯠꯅ ꯁꯦꯟꯇꯔꯒ ꯃꯔꯤ ꯄꯥꯎ ꯐꯥꯎꯅꯔꯤ ꯍꯥꯏꯕꯅꯆꯤꯡꯕ ꯈꯔ ꯐꯣꯡꯗꯣꯛꯄꯅ ꯃꯔꯝ ꯑꯣꯏꯔꯀꯥꯟꯗ ꯄ꯭ꯔꯖꯥꯁꯤ ꯆꯃꯝꯅꯍꯜꯂꯦ꯫ ꯊꯕꯛ ꯇꯧꯒꯗꯕꯁꯤꯡꯁꯤ ꯌꯥꯅꯔꯤꯕ꯭ꯔꯥ ꯍꯥꯏꯕꯁꯨ ꯑꯃꯨꯛ ꯈꯟꯕ, ꯌꯥꯅꯗ꯭ꯔꯕ꯭ꯔꯥ ꯍꯥꯏꯕꯒꯤ ꯈꯨꯗꯝꯗꯤ ꯊꯕꯛ ꯑꯣꯏꯅ ꯅꯨꯡꯇꯤꯒꯤ ꯄꯥꯡꯊꯣꯔꯛꯄ꯫ ꯁꯤꯅ ꯃꯔꯝ ꯑꯣꯏꯔꯒ ꯑꯩꯈꯣꯏꯁꯤ ꯌꯥꯝ ꯈꯣꯏꯁꯥꯎꯅꯩ꯫ ꯑꯗꯨꯅ ꯂꯥꯟ ꯍꯦꯛ ꯍꯧꯔꯛꯄꯗꯒꯤꯅ ꯍꯧꯖꯤꯛ ꯐꯥꯎꯕꯁꯤꯗꯩꯗ ꯂꯩꯔꯤꯕ ꯁ꯭ꯇꯦꯠꯀꯤ ꯁꯤꯠ 60ꯗ ꯀꯥꯔꯛꯏꯕꯁꯤ 11ꯗꯤ ꯅꯥꯈꯩ ꯁꯦꯡꯅ ꯆꯠꯆꯈ꯭ꯔꯦ꯫ ꯃꯈꯣꯏꯒꯤ ꯇꯣꯉꯥꯟꯕ ꯂꯩꯉꯥꯛ ꯑꯃ ꯇꯥꯟꯒꯅꯤ ꯍꯥꯏꯗꯅ ꯃꯈꯣꯏꯗꯤ ꯃꯁꯤꯐꯥꯎ ꯃꯅꯨꯡꯗ ꯈꯣꯡꯐꯝ ꯂꯦꯡꯗꯅ ꯂꯦꯞꯈ꯭ꯔꯦ꯫ ꯑꯩꯈꯣꯏꯒꯤ ꯂꯩꯍꯧꯔꯤꯕ 50ꯁꯤꯗꯤ ꯆꯞ ꯃꯥꯟꯅꯅ ꯊꯣꯛꯂꯛꯑꯒ ꯄ꯭ꯔꯖꯥ ꯀꯟꯕ ꯍꯥꯏꯕꯁꯤ ꯃꯈꯣꯏꯒꯤ ꯃꯊꯧ ꯅꯠꯇꯕ꯭ꯔꯥ? ꯑꯗꯨꯅ ꯍꯧꯖꯤꯛ ꯂꯩꯔꯤꯕ ꯁꯤꯆꯨꯋꯦꯁꯟꯁꯤ ꯌꯦꯡꯉꯒꯗꯤ ꯃꯤꯌꯥꯝ ꯄꯨꯝꯅꯃꯛꯀꯤ ꯈꯣꯏꯁꯥꯎꯅꯕꯁꯤ ꯃꯈꯣꯏꯗ ꯑꯣꯟꯁꯤꯜꯂꯛꯑꯣꯏꯁꯦ ꯍꯥꯏꯅꯤꯡꯉꯥꯏ ꯂꯩꯇꯦ꯫ ꯍꯧꯖꯤꯛ ꯆꯞ ꯃꯥꯟꯅꯅ ꯃꯈꯣꯏ ꯄꯨꯝꯅꯃꯛ ꯈꯣꯡꯊꯥꯡ ꯑꯃꯠꯇꯗ, ꯈꯣꯡꯐꯝ ꯑꯃꯠꯇꯗ ꯂꯦꯞꯄ ꯀꯥꯟꯗ ꯁꯦꯟꯇꯔꯗ BJP ꯄꯥꯜꯂꯤ, ꯁ꯭ꯇꯦꯠꯇ BJP ꯂꯩꯉꯥꯛ ꯂꯩꯔꯤ꯫ ꯑꯗꯨ ꯑꯣꯏꯇꯥꯔꯒꯗꯤ ꯑꯩꯈꯣꯏ ꯂꯩꯔꯤꯕ BJPꯒꯤ MLA, minister ꯄꯨꯝꯅꯃꯛꯅ ꯁꯦꯟꯇꯔꯗ ꯑꯩꯈꯣꯏ BJPꯗꯒꯤ ꯔꯤꯖꯥꯏꯟ ꯇꯧꯔꯅꯤ, ꯑꯩꯒꯤ ꯂꯩꯕꯥꯛꯇ ꯅꯣꯏꯅ ꯍꯥꯠꯅꯤꯡꯕ ꯐꯥꯅꯤꯡꯕ ꯄꯨꯝꯅꯃꯛ ꯇꯧꯔꯒ ꯂꯩꯔꯤꯕꯁꯤ ꯌꯥꯔꯣꯏꯅ ꯃꯈꯣꯏꯒꯤ ꯐꯤꯔꯦꯞ ꯑꯃ ꯂꯥꯎꯊꯣꯛꯄꯁꯦ ꯊꯦꯡꯃꯜꯂꯦ꯫ ꯃꯤꯌꯥꯝꯅ ꯃꯣꯏꯗ ꯑꯣꯟꯁꯤꯜꯂꯛꯑꯅꯤ ꯍꯥꯏꯕꯁꯦ ꯑꯩ ꯅꯝꯕꯔ 1ꯗ ꯊꯝꯖꯒꯦꯕ꯫ ꯑꯗꯨꯒ ꯁꯦꯟꯇꯔꯗꯗꯤ ꯍꯧꯖꯤꯛ ꯈꯟꯅꯔꯤꯕ ꯁꯦꯟꯇꯔꯒꯤ ꯃꯤꯑꯣꯏꯁꯤꯡꯅꯗꯤ ꯑꯩꯈꯣꯏꯒꯤ ꯂꯝꯗꯝꯁꯤꯗ ꯂꯩꯔꯤꯕ ꯈꯨꯠꯂꯥꯏ ꯄꯥꯏꯕ ꯍꯥꯏ ꯂꯥꯜꯍꯧꯕꯁꯨ ꯑꯣꯏꯔꯁꯅꯨ, ꯈꯨꯜ ꯉꯥꯛꯄꯁꯨ ꯑꯣꯏꯔꯁꯅꯨ, ꯃꯁꯤꯕꯨꯅ ꯐꯥꯒꯅꯤ ꯍꯥꯏꯗꯅ ꯀꯣꯝꯕꯤꯡ ꯑꯣꯄꯔꯦꯁꯟ ꯇꯧꯗꯅ ꯈꯨꯜ ꯉꯥꯛꯄꯁꯨ ꯑꯊꯤꯡꯕ ꯄꯤꯔꯕ, ꯊꯦꯡꯅꯕꯁꯨ ꯉꯝꯍꯟꯗ꯭ꯔꯕ, ꯁ꯭ꯇꯦꯠ ꯐꯣꯔꯁꯅ ꯆꯪꯁꯤꯜꯂꯒ ꯊꯤꯡꯕ ꯃꯇꯝꯗꯁꯨ ꯃꯈꯣꯏꯕꯨ ꯃꯊꯧꯅꯥ ꯂꯩꯍꯟꯗ꯭ꯔꯕ, ꯍꯟꯇꯣꯔꯛꯑꯣꯅ ꯈꯔ ꯍꯥꯏꯕꯤ, ꯅꯣꯡꯃꯩ ꯃꯔꯨ ꯈꯔ ꯌꯥꯎꯗ꯭ꯔꯦ ꯈꯔ ꯍꯥꯏ, ꯇꯥꯕꯗ ꯊꯃꯣꯏ ꯁꯣꯛꯄ ꯋꯥ ꯉꯥꯛꯇ ꯑꯣꯏꯅ ꯊꯣꯛꯈ꯭ꯔꯦ꯫ ꯍꯟꯗꯛ ꯊꯣꯛꯏꯕ ꯂꯥꯟ ꯃꯌꯥꯝꯁꯦ ꯄꯦꯟꯗ꯭ꯔꯦ꯫ ꯑꯗꯨꯒ ꯇꯧꯒꯗꯕ ꯗ꯭ꯔꯣꯟ ꯁꯤꯖꯤꯟꯅꯗꯅ ꯕꯣꯝ ꯊꯥꯗꯔꯛꯏꯕ ꯃꯐꯝꯗꯨꯗ ꯆꯠꯂꯒ ꯐꯥꯔꯨꯔꯒ ꯀꯣꯝꯕꯤꯡ ꯇꯧꯔꯨꯔꯒ ꯊꯤꯒꯠꯂꯨꯕꯒꯤ ꯃꯍꯨꯠꯇ ꯖꯦꯃꯔ ꯊꯝꯃꯦ, ꯑꯗꯨ ꯈꯤꯜꯂꯅꯤꯒ ꯍꯥꯏꯕꯁꯤꯕꯨ ꯑꯣꯏꯕ ꯗꯤꯐꯦꯟꯁ ꯇꯧꯔꯒ ꯂꯩꯗꯣꯏꯗꯨ ꯀꯔꯤ ꯃꯔꯝꯒꯤꯅꯣ? ꯇꯧꯔꯤꯕ ꯃꯐꯝꯗꯨꯗ ꯆꯪꯉꯒ ꯑꯦꯇꯦꯛ ꯇꯧꯔꯤꯕ ꯃꯐꯝꯗꯨꯗ ꯐꯥꯗꯅ ꯄꯨꯟꯗꯅ ꯊꯨꯒꯥꯏꯗꯅ ꯆꯪꯁꯤꯟꯒꯗꯕ ꯃꯣꯏꯅ ꯆꯪꯁꯤꯟꯗ꯭ꯔꯒ ꯀꯤꯔꯒ ꯁꯨꯝ ꯉꯥꯛꯑꯒ ꯍꯟꯗꯣꯏꯁꯤꯅ ꯀꯔꯤ ꯃꯔꯝꯒꯤꯅꯣ? ꯁꯤ ꯄꯨꯝꯅꯃꯛꯁꯤꯡꯁꯦ ꯍꯥꯟꯅꯗꯒꯤ ꯍꯧꯅ ꯑꯩꯈꯣꯏ ꯏꯃꯥ ꯀꯩꯊꯦꯜꯅ ꯗꯤꯃꯥꯟ ꯇꯥꯜꯂꯒ ꯑꯗꯨꯝ ꯂꯥꯛꯏ꯫ ꯁꯔꯀꯥꯔꯗꯁꯨ NRC ꯆꯠꯅꯍꯟꯕꯤꯌꯨ ꯍꯥꯏꯕꯁꯤꯁꯨ ꯑꯗꯨꯝ ꯑꯩꯈꯣꯏ ꯑꯍꯤꯡ ꯌꯥꯔꯦꯛꯇꯅ ꯑꯀꯟꯕ ꯈꯣꯡꯖꯪ ꯃꯌꯥꯝ ꯑꯃ ꯆꯪꯁꯤꯟꯈ꯭ꯔꯦ꯫ ꯑꯗꯨꯁꯨ ꯍꯧꯖꯤꯛ ꯃꯅꯤꯡ ꯍꯜꯂꯒ ꯑꯗꯨꯝ ꯂꯩ꯫ ꯕꯣꯔꯗꯔ ꯐꯦꯟꯁꯤꯡꯒꯤ ꯃꯇꯥꯡꯗ ꯍꯟꯖꯟ ꯍꯟꯖꯟ ꯃꯌꯥꯝ ꯑꯃ ꯍꯥꯏꯈ꯭ꯔꯦ꯫ ꯑꯃꯤꯠ ꯁꯥꯍ ꯂꯥꯛꯄ ꯃꯁꯥꯗꯁꯨ ꯑꯩꯈꯣꯏ ꯗꯥꯏꯔꯦꯛ ꯑꯗꯨꯝ ꯃꯇꯝꯗꯨꯗ ꯀꯟꯅ ꯋꯥꯔꯤ ꯁꯥꯟꯅꯗꯅ ꯇꯛꯁꯜꯂꯤ꯫ ꯑꯩꯒꯤ ꯏꯔꯝꯗꯝꯗ ꯑꯩꯒꯤ ꯍꯤꯡꯒꯣꯜꯗ ꯁꯝꯕꯟ ꯈꯥꯕꯕꯨ ꯃꯤꯖꯣꯔꯥꯝꯒꯤ ꯑꯌꯥꯕ ꯀꯔꯤ ꯂꯧꯐꯝ ꯊꯣꯛꯀꯦ ꯍꯥꯏꯕ, ꯃꯤꯖꯣꯔꯥꯝꯅ ꯊꯤꯡꯉꯦꯅ ꯂꯦꯞꯄꯤꯕ ꯃꯔꯝꯁꯤ ꯀꯔꯤꯒꯤꯅꯣꯕ? ꯁꯤꯒꯨꯝꯕ ꯑꯣꯏꯗ ꯄꯥꯗꯕ ꯏꯟꯗꯤꯌꯥ ꯒꯚꯔꯟꯃꯦꯟꯠꯀꯤ ꯋꯥꯔꯤ ꯈꯔꯅ ꯊꯩꯗꯣꯛ ꯊꯩꯖꯤꯟ ꯇꯧꯔꯒ ꯊꯝꯃꯒ ꯑꯩꯈꯣꯏꯒꯤ ꯃꯤꯁꯤꯡ ꯁꯤꯕ ꯂꯣꯏꯕ ꯉꯥꯏꯕꯤꯔꯤꯕ꯭ꯔꯥ ꯍꯥꯏꯕ, ꯁꯤꯗ ꯁ꯭ꯇꯦꯠꯅ ꯇꯨꯃꯤꯟꯅ ꯂꯩꯕꯤꯔꯅꯨ ꯁꯤꯅꯤ ꯑꯩꯈꯣꯏꯅ ꯍꯥꯏꯔꯤꯁꯤꯅ꯫ ꯑꯩꯈꯣꯏ ꯍꯥꯟꯅ ꯑꯩꯈꯣꯏꯒꯤ ꯆꯤꯐ ꯃꯤꯅꯤꯁꯇꯔ ꯐꯝ ꯊꯥꯗꯣꯛꯎꯅ ꯍꯥꯏꯕ ꯃꯇꯝꯗ ꯑꯩꯈꯣꯏ ꯊꯥꯗꯣꯛꯄ ꯌꯥꯔꯣꯏꯅ ꯆꯪꯁꯤꯜꯂꯤꯕꯅꯤ ꯈꯣꯡꯖꯪ꯫ ꯅꯤꯡꯊꯧ ꯂꯩꯇꯅ ꯂꯩꯕꯥꯛ ꯉꯥꯛꯄ ꯌꯥꯕ ꯅꯠꯇꯦ꯫ ꯀꯨꯀꯤꯒꯤ ꯄꯦꯟꯅꯅꯕ ꯑꯩꯈꯣꯏ ꯀꯩꯗꯧꯕꯩ ꯐꯝ ꯊꯥꯗꯣꯛꯇꯣꯏꯅꯣ? ꯊꯥꯗꯣꯛꯄ ꯌꯥꯔꯣꯏꯅ ꯑꯩꯈꯣꯏ ꯆꯣꯡꯊꯣꯛꯏꯕꯅꯤ꯫ ꯍꯧꯖꯤꯛꯇꯤ ꯈꯣꯡ ꯊꯤꯟꯗꯅ ꯂꯩꯕꯥꯛ ꯉꯥꯛꯀꯗꯕꯅꯤꯅ ꯑꯩꯈꯣꯏ ꯏꯁꯥꯃꯛꯅꯁꯨ ꯁꯞꯄꯣꯔꯠ ꯇꯧꯔꯒ ꯃꯗꯨ ꯑꯩꯈꯣꯏ ꯆꯣꯡꯊꯣꯛꯈꯤꯕ ꯃꯤꯁꯛ ꯑꯃꯁꯨ ꯑꯣꯏꯔꯤꯕꯅꯤ꯫ ꯍꯧꯖꯤꯛꯁꯨ ꯑꯩꯈꯣꯏ ꯃꯣꯏꯕꯨ ꯐꯝ ꯊꯥꯗꯣꯛꯎ ꯍꯥꯏꯕꯒꯤ ꯋꯥꯐꯝꯗꯤ ꯁꯨꯛꯂꯩ ꯂꯩꯇꯦ꯫ ꯐꯝ ꯊꯥꯗꯣꯛꯄꯒꯤ ꯃꯍꯨꯠꯇ ꯊꯧꯅꯥ ꯂꯩꯅ ꯆꯣꯡꯊꯣꯛꯑꯒ ꯑꯩꯒꯤ ꯏꯔꯝꯗꯝꯁꯤꯗ ꯑꯩꯒꯤ ꯄ꯭ꯔꯖꯥ ꯄꯨꯝꯅꯃꯛꯄꯨ ꯍꯥꯠꯂꯒ ꯑꯩꯅ ꯁꯤꯗꯩꯗ ꯅꯤꯡꯊꯧ ꯑꯣꯏꯔꯤꯕꯅꯤ ꯍꯥꯏꯗꯨꯅ ꯀꯟꯕꯗꯣ ꯑꯩꯒꯤ ꯃꯇꯝ ꯂꯣꯏꯔꯦ꯫ ꯑꯗꯨꯅ ꯍꯧꯖꯤꯛ ꯁꯦꯟꯇꯔꯅ ꯑꯩꯕꯨ ꯁ꯭ꯇꯦꯠꯇ ꯄꯥꯜꯂꯤꯕ ꯂꯩꯉꯥꯛꯁꯤ ꯑꯦꯁꯦꯝꯕ꯭ꯂꯤꯒꯤ, ꯏꯟꯗꯤꯌꯥꯟ ꯀꯟꯁꯇꯤꯇ꯭ꯌꯨꯁꯟꯒꯤ ꯃꯇꯨꯡ ꯏꯟꯅ ꯑꯦꯁꯦꯝꯕ꯭ꯂꯤꯒꯤ ꯔꯨꯜ ꯑꯃꯐꯥꯎ ꯃꯁꯤꯗ ꯊꯝꯕꯤꯗ꯭ꯔꯕ, ꯏꯀꯥꯏ ꯈꯨꯝꯅꯕꯤꯗ꯭ꯔꯕ, ꯑꯦꯁꯦꯝꯕ꯭ꯂꯤꯒꯤ ꯃꯋꯥ ꯂꯧꯕꯤꯗꯕ ꯍꯥꯏꯁꯦ ꯑꯩꯈꯣꯏ ꯃꯅꯤꯄꯨꯔꯗ ꯂꯩꯕ ꯄ꯭ꯔꯖꯥ ꯄꯨꯝꯅꯃꯛꯁꯤꯡꯁꯦ ꯀꯩꯁꯨ ꯂꯩꯇꯅ ꯈꯟꯕꯒꯤꯅꯦꯕ꯫ ꯁ꯭ꯇꯦꯠꯀꯤ ꯑꯦꯁꯦꯝꯕ꯭ꯂꯤꯅ ꯂꯧꯕ ꯋꯥꯔꯦꯞ ꯐꯥꯎꯗ ꯁꯦꯟꯇꯔꯅ ꯀꯔꯤꯒꯨꯝꯕ ꯇꯥꯕꯤꯗꯕ ꯂꯩꯔꯒꯗꯤ ꯑꯩꯈꯣꯏ ꯁ꯭ꯇꯦꯠꯀꯤ ꯒꯚꯔꯟꯃꯦꯟꯁꯤ ꯂꯩꯕꯩ ꯃꯊꯧ ꯇꯥꯔꯤꯕ꯭ꯔꯕ? ꯂꯩꯔꯤꯕ ꯁ꯭ꯇꯦꯠꯀꯤ ꯐꯣꯔꯁꯁꯤꯡꯁꯤ ꯃꯊꯧ ꯇꯧꯕ ꯉꯝꯍꯟꯗ꯭ꯔꯕ, ꯀꯃꯥꯟꯗꯣꯁꯤꯡꯁꯨ ꯇꯧꯕ ꯉꯝꯍꯟꯗ꯭ꯔꯕ, ꯄꯦꯔꯥꯃꯤꯂꯤꯇꯔꯤ ꯐꯣꯔꯁ 60,000 ꯍꯦꯟꯅ ꯂꯥꯛꯑꯒ ꯂꯩꯔꯤꯕꯁꯤꯡꯁꯤ ꯀꯨꯀꯤ ꯉꯥꯛꯅꯅꯕ ꯂꯥꯛꯄ ꯑꯣꯏꯔꯒꯗꯤ ꯍꯟꯕꯤꯈ꯭ꯔꯣ ꯍꯥꯏꯕꯁꯤ ꯃꯤꯆꯝ ꯃꯌꯥꯝꯅ ꯅꯨꯡꯇꯤꯃꯛꯀꯤ ꯂꯥꯎꯔꯒ ꯂꯩꯔꯕꯅꯦꯕ꯫ ꯇꯥꯔꯔꯣꯏ ꯍꯥꯏꯅ ꯇꯥꯗ꯭ꯔꯕꯅꯤꯅ ꯃꯌꯥꯝꯁꯤꯒꯤ ꯄꯨꯛꯅꯤꯡꯗ ꯈꯣꯏꯁꯥꯎꯅꯕ ꯃꯌꯥꯝꯁꯤ, ꯍꯥꯟꯅ ꯑꯩꯈꯣꯏꯒꯤ ꯃꯅꯤꯄꯨꯔꯁꯤ ꯅꯤꯡꯈꯥ ꯇꯝꯅ ꯂꯩꯖꯔꯝꯃꯤ, ꯀꯅꯥꯒꯤꯁꯨ ꯃꯈꯥꯗ ꯂꯩꯔꯝꯗꯦ꯫ ꯑꯩꯈꯣꯏꯒꯤ ꯅꯤꯡꯈꯥ ꯇꯝꯕꯗꯨꯗ ꯍꯟꯖꯤꯟꯅꯤꯡꯉꯦ ꯍꯥꯏꯕꯒꯤ ꯄꯨꯛꯅꯤꯡꯁꯤꯗꯤ ꯁꯦꯟꯇꯔꯅ ꯑꯩꯈꯣꯏꯗ ꯄꯣꯛꯍꯟꯕꯅꯤ, ꯑꯩꯈꯣꯏꯅ ꯄꯣꯛꯄꯒꯤ ꯋꯥꯐꯝ ꯅꯠꯇꯦ꯫ ꯃꯣꯏꯅ ꯑꯩꯈꯣꯏꯕꯨ ꯇꯣꯉꯥꯟꯅ ꯏꯟꯊꯣꯛꯑꯕꯅꯤꯅ ꯇꯣꯉꯥꯟꯕ ꯑꯃ ꯑꯣꯏꯅ ꯂꯩꯖꯔꯒꯦꯅ ꯃꯤꯌꯥꯝꯅ ꯄꯨꯛꯅꯤꯡꯗ ꯈꯜꯂꯛꯏꯕ ꯑꯩꯈꯣꯏꯒꯤ ꯍꯥꯟꯅꯒꯤ ꯃꯅꯤꯄꯨꯔꯒꯤ ꯃꯔꯖꯔ ꯑꯦꯒ꯭ꯔꯤꯃꯦꯟꯗꯣ ꯍꯟꯗꯣꯛꯑꯣ ꯍꯥꯏꯕꯁꯤꯗꯩꯗ ꯑꯣꯏꯅ ꯃꯤꯌꯥꯝꯁꯤ ꯆꯪꯅꯤꯡꯕꯒꯤ ꯄꯨꯛꯅꯤꯡꯗ ꯈꯣꯏꯁꯥꯎꯅꯕ ꯑꯃ ꯂꯣꯏꯅꯃꯛ ꯐꯥꯎꯔꯦ꯫ ꯃꯁꯤꯗꯩꯗ ꯑꯩꯈꯣꯏꯅ ꯍꯥꯏꯅꯤꯡꯉꯤꯕꯗꯤ, ꯍꯧꯖꯤꯛ ꯂꯩꯔꯤꯕ ꯁ꯭ꯇꯦꯠꯀꯤ ꯒꯚꯔꯟꯃꯦꯟꯅ ꯑꯆꯦꯠꯄ ꯐꯤꯔꯦꯞ ꯑꯃ ꯂꯦꯞꯄꯒ ꯑꯊꯨꯕ ꯃꯇꯝꯗ ꯁꯦꯟꯇꯔꯗ ꯆꯞ ꯃꯥꯟꯅꯕ ꯈꯣꯡꯐꯝꯗ ꯂꯦꯞꯄꯒ ꯑꯩꯈꯣꯏ BJPꯒꯤ ꯁꯔꯀꯥꯔ ꯑꯣꯏꯖꯔꯕꯁꯨ ꯑꯩꯈꯣꯏ BJPꯗꯒꯤ ꯔꯤꯖꯥꯏꯟ ꯇꯧꯔꯅꯤꯅ ꯍꯥꯏꯕ ꯈꯣꯡꯐꯝꯁꯦ ꯃꯁꯤꯗ ꯂꯦꯞꯄꯤꯔꯒꯗꯤ ꯁꯦꯟꯇꯔꯅ ꯈꯔ ꯇꯥꯔꯛꯄ꯭ꯔꯥ ꯇꯥꯔꯛꯇꯕ꯭ꯔꯥ ꯍꯥꯏꯕꯗꯨꯗꯤ ꯑꯩꯈꯣꯏ ꯁ꯭ꯇꯦꯞ ꯑꯃ ꯌꯦꯡꯐꯝ ꯊꯣꯛꯑꯦ꯫ ꯑꯗꯨꯒꯤ ꯃꯇꯨꯡꯗ ꯄ꯭ꯔꯖꯥ ꯃꯤꯌꯥꯝꯅ ꯁꯤꯚꯤꯜ ꯋꯥꯔꯗꯤ ꯁꯣꯏꯗꯅꯃꯛꯀꯤ ꯍꯧꯅꯅꯕꯒꯤ ꯁꯦꯝ ꯁꯥꯕ ꯑꯃꯗꯤ ꯑꯣꯏꯅ ꯊꯣꯛꯑꯅꯤ꯫ ꯃꯁꯤ ꯉꯥꯏꯔꯒ ꯌꯦꯡꯉꯒ ꯂꯩꯅꯔꯛꯄ ꯃꯤꯌꯥꯝꯁꯤ ꯊꯃꯣꯏꯁꯦ ꯈꯥꯡꯕ ꯉꯝꯅꯔꯛꯇ꯭ꯔꯦ꯫ ꯁꯤꯅ ꯃꯔꯝ ꯑꯣꯏꯔꯀꯥꯟꯗ ꯍꯧꯖꯤꯛ ꯑꯩꯈꯣꯏ ꯍꯟꯖꯤꯟ ꯍꯟꯖꯤꯟꯅ ꯍꯥꯏꯈ꯭ꯔꯕ ꯋꯥ ꯉꯥꯛꯇꯅꯤ꯫ ꯍꯧꯖꯤꯛ ꯌꯨꯅꯤꯐꯥꯏꯠ ꯍꯥꯏ ꯀꯃꯥꯟꯒꯤ ꯀꯨꯜꯗꯤꯞ ꯌꯥꯗꯕ ꯑꯩꯈꯣꯏ ꯎꯅꯗꯅ ꯄꯥꯎ ꯃꯌꯥꯝ ꯑꯃ ꯉꯥꯡꯅꯕ ꯂꯩꯈ꯭ꯔꯦ꯫ ꯃꯗꯨꯁꯨ ꯑꯩꯈꯣꯏꯗ ꯆꯌꯦꯠꯅꯕ ꯑꯃ ꯑꯗꯨꯝ ꯊꯣꯛꯄ꯫ ꯃꯥꯅꯁꯨ ꯑꯩꯈꯣꯏꯗ ꯍꯥꯏꯔꯛꯏ, ꯌꯨꯅꯤꯐꯥꯏꯠ ꯍꯥꯏ ꯀꯃꯥꯟꯒꯤ ꯄꯋꯥꯔꯁꯦ ꯑꯩꯅ ꯄꯥꯏꯗꯦ, ꯁ꯭ꯇꯦꯠꯀꯤ ꯆꯤꯐ ꯃꯤꯅꯤꯁꯇꯔꯅ ꯄꯥꯏꯕꯅꯤ ꯑꯃꯨꯛ ꯍꯥꯏꯅꯤ꯫ ꯆꯤꯐ ꯃꯤꯅꯤꯁꯇꯔꯗ ꯑꯃꯨꯛ ꯍꯥꯏꯔꯦ, ꯃꯥꯅ ꯄꯥꯏꯗꯦ, ꯀꯨꯜꯗꯤꯞꯅ ꯄꯥꯏꯕꯅꯤ ꯍꯥꯏꯅꯤ꯫ ꯃꯁꯤꯒꯤ ꯆꯌꯦꯠꯅꯕꯁꯤ ꯈꯥꯡꯕ ꯉꯝꯗꯕꯗꯒꯤ ꯍꯟꯗꯛ ꯑꯅꯧꯕ ꯂꯥꯛꯄ ꯒꯣꯚꯔꯅꯔꯁꯤ ꯑꯃꯨꯛ ꯑꯩꯈꯣꯏ ꯎꯅꯗꯅ ꯃꯉꯣꯟꯗ ꯑꯩꯈꯣꯏ ꯃꯦꯃꯣꯔꯦꯟꯗꯝꯁꯨ ꯄꯤꯁꯤꯟꯕ ꯂꯩꯈ꯭ꯔꯦ꯫ ꯑꯁꯥꯝ ꯔꯥꯏꯐꯜꯁꯤ ꯂꯧꯊꯣꯛꯄꯤꯈ꯭ꯔꯣ, ꯑꯁꯥꯝ ꯔꯥꯏꯐꯜꯅ ꯃꯤꯆꯝ ꯄ꯭ꯔꯖꯥꯗ ꯍꯥꯠꯂꯤꯕ, ꯂꯥꯟ ꯇꯥꯔꯛꯏꯕ ꯃꯤꯗꯨꯕꯨ ꯉꯥꯛꯇꯕ ꯍꯥꯏꯕꯁꯤ ꯌꯥꯅꯤꯡꯗꯦ꯫ ꯑꯩꯈꯣꯏ ꯃꯁꯤ ꯄꯨꯝꯅꯃꯛꯁꯦ ꯃꯅꯤꯄꯨꯔ ꯄ꯭ꯔꯖꯥ ꯃꯤꯌꯥꯝꯅ ꯌꯥꯅꯤꯡꯗ꯭ꯔꯦ, ꯍꯜꯍꯟꯕꯤꯈ꯭ꯔꯣ, ꯁ꯭ꯇꯦꯠ ꯐꯣꯔꯁꯇ ꯁꯤꯟꯅꯕꯤꯔꯣ ꯍꯥꯏꯕꯁꯤꯁꯨ ꯂꯣꯏꯅꯃꯛ ꯑꯩꯈꯣꯏ ꯒꯣꯚꯔꯅꯔꯗꯁꯨ ꯇꯝꯖꯔꯨꯔꯦ꯫ ꯒꯣꯚꯔꯅꯔꯅꯁꯨ ꯍꯥꯏꯔꯛꯄꯁꯦ, ꯃꯥ ꯃꯁꯥꯃꯛ ꯅꯔꯦꯟꯗ꯭ꯔ ꯃꯣꯗꯤ ꯑꯃꯗꯤ ꯑꯃꯤꯠ ꯁꯥꯍꯅ ꯃꯅꯤꯄꯨꯔꯗ ꯊꯣꯛꯏꯕ ꯂꯥꯟꯁꯤꯒꯤ ꯃꯇꯥꯡꯗ ꯔꯤꯄꯣꯔꯠ ꯃꯌꯥꯝꯗꯨ ꯄꯨꯔꯀꯥꯟꯗ ꯃꯗꯨꯒꯤ ꯋꯥꯔꯣꯏꯁꯤꯟ ꯑꯃ ꯁꯪꯗꯥꯏ ꯑꯊꯨꯕ ꯃꯇꯝꯗ ꯄꯨꯔꯛꯅꯕꯒꯤꯗꯃꯛꯇ ꯑꯩ ꯊꯥꯔꯛꯄꯅꯤ꯫ ꯑꯩ ꯃꯌꯥꯝꯒꯤ ꯄꯦꯟꯗꯕ ꯃꯌꯥꯝꯁꯦ ꯄꯨꯔꯒ ꯑꯩ ꯌꯥꯝ ꯊꯨꯅꯃꯛ ꯗꯤꯜꯂꯤꯗ ꯆꯠꯂꯒ ꯄꯨꯝꯅꯃꯛꯀꯤ ꯄꯥꯎꯗꯝꯁꯦ ꯇꯝꯃꯨꯔꯒ ꯂꯥꯟ ꯂꯣꯏꯁꯤꯟꯅꯕ ꯍꯣꯠꯅꯒꯦ ꯍꯥꯏꯕ ꯋꯥꯐꯝꯗꯨꯁꯨ ꯑꯩꯈꯣꯏꯗꯗꯤ ꯊꯝꯕꯤꯔꯛꯏ꯫ ꯑꯗꯨꯕꯨ ꯑꯣꯟꯅ ꯇꯩꯅꯕꯗ ꯇꯧꯔꯛꯄ ꯃꯌꯥꯝꯁꯤ ꯂꯥꯛꯑꯕꯅꯤꯅ ꯏꯃꯥ ꯏꯕꯦꯟ ꯃꯌꯥꯝꯁꯤꯁꯨ ꯑꯩꯈꯣꯏ ꯁꯦꯟ ꯇꯥꯟꯗꯅ ꯂꯩꯔꯤꯕꯁꯤꯁꯨ ꯑꯩꯈꯣꯏ ꯁꯦꯟ ꯇꯥꯟꯐꯝꯁꯨ ꯈꯪꯗ꯭ꯔꯦ, ꯏꯀꯅꯃꯤꯁꯨ ꯐꯦꯜ ꯑꯣꯏꯔꯦ꯫ ꯃꯅꯤꯄꯨꯔꯗ ꯂꯩꯔꯤꯕ ꯄꯨꯝꯅꯃꯛ ꯑꯃꯐꯥꯎ ꯑꯩꯈꯣꯏ ꯇꯪꯗꯨ ꯂꯩꯇꯥꯅ ꯂꯩꯕ ꯄꯨꯟꯁꯤ ꯍꯥꯏꯕ ꯑꯝꯇ ꯂꯩꯇ꯭ꯔꯦ꯫ ꯆꯤꯡꯌꯥ ꯇꯝꯌꯥꯗ ꯂꯩꯕꯁꯨ ꯂꯩꯇ꯭ꯔꯦ, ꯇꯝꯄꯥꯛꯇ ꯂꯩꯕ ꯑꯩꯈꯣꯏꯁꯨ ꯂꯩꯇ꯭ꯔꯦ꯫ ꯃꯔꯝꯗꯤ ꯍꯧꯖꯤꯛ ꯗꯣꯟꯒꯤ ꯕꯣꯝꯕꯤꯡ ꯆꯠꯊꯔꯛꯑꯕꯅꯤꯅ ꯔꯥꯖ ꯚꯕꯟꯁꯤ ꯊꯨꯒꯥꯏꯔꯣꯏ ꯍꯥꯏꯅꯤꯡꯉꯥꯏꯒꯤ ꯃꯔꯝ ꯂꯩꯕ꯭ꯔꯕ? ꯃꯥ ꯈꯛꯇꯛꯇꯒꯤ ꯖꯒꯥꯗꯨꯗꯩꯗ ꯖꯤꯃꯔ ꯊꯝꯃꯒ ꯌꯥꯔꯗ꯭ꯔꯥ ꯍꯥꯏꯕ? ꯂꯣꯏꯖꯤꯡ ꯂꯣꯌꯥꯗ ꯂꯩꯔꯤꯕ ꯑꯩꯈꯣꯏ ꯃꯌꯥꯝꯁꯤꯗꯤ ꯂꯣꯏꯅꯃꯛ ꯖꯤꯃꯔ ꯈꯟꯕꯤꯗꯣꯔꯤꯕ꯭ꯔꯕ? ꯖꯤꯃꯔ ꯈꯤꯟꯕꯒꯤ ꯋꯥꯐꯝꯗꯨ ꯇꯣꯛꯄꯤꯔꯒ ꯖꯤꯃꯔ ꯑꯗꯨꯗ ꯄꯨꯊꯣꯛꯑꯒ ꯃꯤꯌꯥꯝꯗ ꯂꯥꯟ ꯎꯍꯟꯕꯒꯤ ꯃꯍꯨꯠꯇ ꯕꯣꯝꯕꯤꯡ ꯇꯧꯔꯤꯕ ꯃꯐꯝꯗꯨꯗ ꯆꯪꯉꯒ ꯊꯤꯒꯠꯄꯤꯔꯣꯕ, ꯐꯥꯕꯤꯔꯣꯕ꯫ ꯑꯊꯨꯕ ꯃꯇꯝꯗ ꯍꯧꯖꯤꯛꯀꯤ ꯐꯥꯒꯗꯧꯔꯤꯕ ꯀꯧꯇꯨꯛꯇ ꯊꯥꯗꯔꯛꯏꯕ ꯗꯣꯟꯗꯒꯤ ꯕꯣꯝꯗꯨꯕꯨ ꯃꯤꯅꯤꯠ ꯀꯌꯥ ꯆꯪꯅ ꯄꯥꯏꯔꯛꯑꯒ ꯃꯥꯅ ꯌꯥꯜꯂꯒ ꯂꯥꯛꯏꯗꯣ ꯂꯣꯏꯅꯃꯛ ꯎꯅꯔꯦ ꯃꯤꯌꯥꯝꯅ꯫ ꯃꯗꯨꯗꯩꯗ ꯑꯦꯇꯦꯛ ꯇꯧꯔꯒ ꯐꯥꯅꯅꯕ ꯍꯣꯠꯅꯕꯤꯗ꯭ꯔꯤꯕꯁꯤꯅ ꯃꯔꯝ ꯀꯔꯤꯒꯤꯅꯣ? ꯚꯥꯔꯠ ꯁꯔꯀꯥꯔꯅ ꯑꯩꯈꯣꯏꯗ ꯁꯥꯟꯅꯕꯤꯔꯤꯕ ꯂꯥꯂꯣꯡꯁꯦ ꯀꯨꯏꯃꯟꯈ꯭ꯔꯦ, ꯑꯩꯈꯣꯏ ꯈꯥꯡꯕ ꯉꯝꯗ꯭ꯔꯦ꯫ ꯂꯦꯞꯄꯤꯔꯣ꯫ ꯃꯅꯤꯄꯨꯔ ꯄ꯭ꯔꯖꯥ ꯃꯤꯌꯥꯝꯒꯤ ꯁꯤꯚꯤꯜ ꯋꯥꯔ ꯊꯣꯛꯂꯛꯇ꯭ꯔꯤꯉꯩꯗ ꯏꯟꯗꯤꯌꯥ ꯒꯚꯔꯟꯃꯦꯟꯠꯅ ꯃꯥꯒꯤ ꯁ꯭ꯇꯦꯠ ꯑꯃꯅꯦꯅ ꯈꯜꯂꯒꯗꯤ ꯑꯩꯈꯣꯏ ꯃꯌꯥꯝꯁꯤꯁꯨ ꯃꯥꯒꯤ ꯃꯆꯥ ꯃꯁꯨꯅꯦꯅ ꯈꯜꯂꯒ ꯁꯥꯟꯇꯤ ꯄꯨꯔꯛꯍꯟꯕꯤꯌꯨꯅ ꯍꯥꯏꯕ ꯈꯣꯜꯂꯥꯎꯁꯤ ꯂꯥꯎꯔꯒꯇ ꯂꯥꯛꯈꯤꯕꯅꯤ꯫ ꯑꯣꯏꯗ꯭ꯔꯕꯅꯤꯅ ꯍꯧꯖꯤꯛꯇꯤ ꯑꯩꯈꯣꯏ ꯏꯃꯥ ꯀꯩꯊꯦꯜꯒꯤꯁꯨ ꯑꯩꯈꯣꯏ ꯃꯌꯥꯝꯁꯤꯁꯨ, ꯏꯃꯥ ꯃꯌꯥꯝꯁꯤꯁꯨ ꯈꯥꯡꯕ ꯉꯝꯅꯔꯛꯇ꯭ꯔꯕꯅꯤꯅ ꯍꯧꯖꯤꯛ ꯈꯣꯡꯖꯪ ꯆꯪꯁꯤꯟꯒꯗꯧꯕꯁꯤ ꯀꯔꯤꯅꯣ ꯁꯤ ꯑꯩꯈꯣꯏ ꯈꯪꯗꯕꯤꯒꯤ ꯂꯥꯜ ꯑꯃ ꯂꯥꯛꯑꯕꯅꯤ꯫ ꯍꯧꯖꯤꯛꯇꯤ ꯀꯅꯥꯗ ꯍꯥꯏꯗꯣꯏꯅꯣ ꯍꯥꯏꯕꯁꯦ ꯍꯥꯏꯐꯝ ꯈꯪꯗꯕ, ꯇꯧꯐꯝ ꯈꯪꯗꯕ ꯃꯌꯥꯝ ꯑꯃ ꯆꯣꯡꯁꯤꯜꯂꯛꯑꯕꯅꯤꯅ ꯑꯩꯈꯣꯏꯒꯤꯗꯤ ꯑꯩꯈꯣꯏꯒꯤ ꯃꯄꯤ ꯃꯄꯥꯅꯦꯅ ꯂꯩꯔꯤꯕꯁꯤꯗ ꯇꯥꯏꯅꯐꯝ ꯊꯣꯛꯏ꯫ ꯑꯗꯨꯅ ꯃꯔꯝ ꯑꯣꯏꯔꯀꯥꯟꯗ ꯍꯧꯖꯤꯛ ꯍꯥꯏꯖꯔꯤꯁꯦ, ꯃꯌꯥꯝ ꯄꯨꯝꯅꯃꯛꯁꯦ ꯍꯦꯛ ꯂꯥꯟ ꯍꯧꯔꯛꯄꯗꯒꯤꯅ ꯍꯧꯖꯤꯛ ꯐꯥꯎꯗ MLA ꯃꯁꯛ ꯎꯗꯕ ꯌꯥꯎꯔꯤ꯫ ꯊꯣꯛꯂꯛꯑꯒ ꯅꯣꯡꯃꯇ ꯂꯩꯕꯥꯛꯀꯤ ꯂꯥꯟꯁꯤꯒꯤ ꯃꯔꯝꯗ ꯀꯔꯤ ꯀꯔꯤ ꯑꯩꯒꯤ ꯄ꯭ꯔꯖꯥ ꯁꯣꯛꯑꯕꯕꯨ ꯀꯔꯤꯒꯤ ꯃꯌꯥꯝ ꯁꯨꯃꯥꯏꯅ ꯇꯧꯗꯅ ꯋꯥꯕ ꯌꯥꯕ꯭ꯔꯥꯅ ꯍꯥꯏꯅ ꯆꯣꯡꯊꯣꯛꯄ ꯃꯁꯛ ꯎꯗꯕ ꯃꯌꯥꯝ ꯑꯃ ꯌꯥꯎꯔꯤ꯫ ꯃꯣꯏꯅ ꯚꯣꯠ ꯀꯥꯗꯅ MLA ꯑꯣꯏꯔꯤꯗꯣ ꯄ꯭ꯔꯖꯥ ꯃꯤꯌꯥꯝꯒꯤ ꯈꯨꯕꯤꯅ ꯅꯝꯃꯒ ꯀꯥꯈꯤꯕ ꯉꯥꯛꯇꯅꯤ꯫ ꯃꯗꯨꯒꯤ ꯃꯇꯝꯗꯣ ꯍꯧꯖꯤꯛꯇꯤ ꯍꯦꯟꯈꯤꯗꯧꯔꯦ꯫ ꯄ꯭ꯔꯖꯥꯅ MLA ꯃꯟꯇ꯭ꯔꯤ ꯃꯟꯗꯣꯟꯒꯤ ꯃꯌꯨꯝꯗ ꯑꯦꯇꯦꯛ ꯇꯧꯗ꯭ꯔꯤꯉꯩ, ꯃꯈꯣꯏꯒꯤ ꯃꯌꯨꯝ ꯃꯀꯩ ꯃꯩ ꯊꯥꯗ꯭ꯔꯤꯉꯩ, ꯃꯣꯏ ꯆꯞ ꯃꯥꯟꯅꯕ ꯈꯣꯡꯐꯝꯗ ꯄ꯭ꯔꯖꯥ ꯀꯟꯅꯕꯒꯤꯗꯃꯛꯇ ꯗꯦꯜꯂꯤꯗ ꯃꯣꯏ ꯔꯤꯖꯥꯏꯟ ꯇꯧꯔꯅꯤ ꯍꯥꯏꯕ ꯐꯤꯔꯦꯞꯁꯦ ꯂꯦꯞꯄꯒ ꯃꯤꯌꯥꯝꯗ ꯑꯁꯦꯡꯕ ꯑꯃ ꯄ꯭ꯔꯖꯥꯒ ꯂꯣꯏꯅꯅ ꯆꯠꯃꯤꯟꯅꯔꯅꯤ, ꯂꯥꯟꯁꯤ ꯊꯦꯡꯅꯅꯕꯒꯤꯗꯃꯛꯇ ꯍꯥꯏꯅ ꯂꯦꯞꯄꯤꯌꯨ ꯍꯥꯏꯕ ꯋꯥꯐꯝꯁꯦ ꯑꯩ ꯍꯥꯏꯖꯒꯦ꯫